ꯃꯌꯥꯝ ꯄꯨꯝꯅꯃꯛꯄꯨ ꯌꯥꯝꯄꯣꯠ ꯅꯥꯎꯒꯤ ꯆꯦꯅꯦꯜꯗ ꯇꯔꯥꯝꯅ ꯑꯣꯛꯆꯔꯤ꯫ ꯑꯩꯅ ꯉꯁꯤ ꯂꯥꯛꯏꯁꯦ ꯑꯩꯈꯣꯏꯒꯤ ꯃꯅꯤꯄꯨꯔꯗ ꯂꯩꯔꯤꯕ ꯑꯣꯀꯦ ꯍꯣꯇꯦꯜ ꯍꯥꯏꯅꯀꯣ꯫ ꯑꯗꯨ ꯑꯣꯀꯦ ꯍꯣꯇꯦꯜꯗꯣ, ꯃꯗꯨꯒꯤ ꯕ꯭ꯔꯥꯟꯆ ꯑꯃ ꯑꯩꯈꯣꯏ ꯑꯁꯥꯝꯗꯁꯨ ꯒꯨꯍꯥꯇꯤꯗ ꯂꯥꯛꯑꯦ ꯍꯥꯏꯕꯀꯣ꯫ ꯑꯗꯨꯅ ꯑꯩ ꯉꯁꯤ ꯍꯧꯖꯤꯛꯀꯤ ꯍꯣꯇꯦꯜ ꯑꯗꯣ ꯏꯆꯝ ꯆꯝꯅ ꯅꯨꯡꯁꯤꯅ ꯄ꯭ꯔꯃꯣꯠ ꯇꯧꯒꯦ ꯂꯥꯛꯆꯕꯅꯤ ꯍꯥꯏꯕ ꯇꯥꯔꯦ꯫ ꯑꯩ ꯏꯁꯥꯅ ꯆꯥꯒꯦ ꯂꯥꯛꯄꯅꯤ꯫ ꯂꯥꯛꯄꯗ ꯑꯩꯅ ꯈꯜꯂꯤꯁꯦ, ꯑꯩꯈꯣꯏꯒꯤ ꯒꯨꯍꯥꯇꯤꯗ ꯂꯥꯛꯄ ꯀꯥꯟꯗꯀꯣ, ꯑꯁꯥꯝꯒꯤ ꯁꯤꯒꯤ ꯎꯂꯨꯕꯥꯔꯤꯒꯤ ꯐ꯭ꯂꯥꯏꯑꯣꯚꯔꯁꯦ, ꯑꯁꯤꯒꯤ ꯑꯁꯣꯝ ꯃꯅꯤꯡꯗ ꯂꯩꯔꯦꯀꯣ꯫ ꯑꯗꯨꯒ ꯁꯣꯝꯁꯤꯅ ꯑꯩꯈꯣꯏꯒꯤ ꯚꯪꯉꯥꯘꯣꯔꯔꯣꯝꯗꯒꯤ ꯂꯥꯛꯇꯣꯏꯅꯦ ꯍꯥꯏꯕ ꯇꯥꯔꯦ꯫ ꯚꯪꯉꯥꯘꯣꯔꯔꯣꯝꯗꯒꯤ ꯂꯥꯛꯇꯣꯏꯅꯤꯀꯣ꯫ मणिपुर में एक अच्छा होटल है जिसका नाम है ओके होटल। तो ओके होटल का क्या है कि ओके होटल का ब्रांच जो है वो यहाँ पे भी खोला गया है गुवाहाटी में, और उससे वहाँ पे आप हम लोग विजिट करेंगे। मेरे साथ यहाँ पे बनी है, ꯕꯅꯤ ꯂꯩꯔꯦ ꯁꯣꯝꯗ꯫ ꯆꯤꯆꯦꯁꯨ ꯂꯩꯔꯦ꯫ ꯆꯤꯆꯦ ꯍꯥꯏ ꯇꯧꯔꯣ ꯅ꯫ ꯍꯣꯏ, ꯀꯔꯤꯒꯤ ꯂꯣꯜꯂꯤꯅꯣ? ꯍꯥꯏ ꯇꯧꯔꯣ꯫ ꯆꯤꯆꯦꯒ ꯑꯩꯈꯣꯏ ꯑꯍꯨꯝ ꯂꯥꯛꯑꯦꯕꯀꯣ꯫ ꯑꯗꯨꯒ ꯄꯥꯄꯨꯁꯨ ꯂꯥꯛꯑꯅꯤ, ꯔꯥꯀꯦꯁꯁꯨ ꯀꯧꯔꯦ, ꯔꯥꯀꯦꯁꯁꯨ ꯂꯥꯛꯑꯅꯤ꯫ ꯑꯗꯨꯒ ꯑꯩꯈꯣꯏ ꯆꯠꯂꯒ ꯃꯊꯪ ꯇꯥꯕ ꯍꯥꯎꯏ ꯍꯥꯎꯇꯦ, ꯑꯩ ꯃꯅꯤꯄꯨꯔꯒꯤꯗꯨꯁꯨ ꯆꯠꯄ ꯀꯥꯟꯗ ꯆꯥꯍꯧꯗꯦꯕꯀꯣ꯫ ꯆꯥꯗ꯭ꯔꯒꯁꯨ ꯍꯥꯎꯏ ꯍꯥꯎꯇꯦ ꯑꯗꯨ ꯌꯦꯡꯉꯒꯦꯀꯣ꯫ ꯑꯗꯨꯒ ꯃꯌꯥꯝꯗ ꯁꯤꯌꯔ ꯇꯧꯖꯔꯛꯀꯦ꯫ ꯏꯆꯤꯜ ꯏꯅꯥꯎ ꯉꯥꯛꯇꯅꯤ꯫ ꯑꯗꯨꯒ ꯑꯩꯈꯣꯏ ꯑꯁꯥꯝꯗ ꯁꯨꯃꯥꯏꯅ ꯑꯥꯒꯤ ꯕ꯭ꯔꯥꯟꯆ ꯑꯃ ꯂꯥꯛꯄꯁꯦ ꯑꯩꯈꯣꯏ ꯃꯩꯇꯩꯁꯤꯡꯒꯤꯁꯨ ꯌꯥꯝ ꯊꯤꯅ ꯆꯥꯎꯊꯣꯛꯆꯅꯤꯡꯉꯥꯏꯅꯤ꯫ ꯑꯗꯨꯗ ꯂꯣꯏꯅꯅ ꯂꯩꯔꯤꯕ ꯑꯁꯥꯝꯒꯤ ꯃꯌꯥꯝ ꯄꯨꯝꯕ, ꯅꯣꯔꯠ ꯏꯁꯀꯤ ꯄꯨꯝꯕ ꯄꯨꯝꯅꯃꯛꯅ ꯃꯍꯥꯎ ꯐꯪꯗꯣꯏꯗꯣ, ꯑꯗꯨ ꯌꯥꯝ ꯊꯤꯅ, ꯍꯥꯏꯕꯗꯤ ꯆꯥꯎꯊꯣꯛꯆꯅꯤꯡꯉꯥꯏꯅꯤ ꯍꯥꯏꯕ ꯇꯥꯔꯦꯀꯣ꯫ ꯑꯗꯨꯗꯤ ꯆꯠꯁꯤ ꯃꯌꯥꯝ, ꯍꯧꯔꯁꯤꯀꯣ꯫ ꯆꯠꯄ ꯍꯧꯔꯦ ꯃꯌꯥꯝ꯫ ꯑꯗꯨꯒ ꯁꯤꯗꯩꯁꯤꯒ ꯎꯂꯨꯕꯥꯔꯤꯒꯤ ꯐ꯭ꯂꯥꯏꯑꯣꯚꯔ ꯂꯩꯔꯦꯀꯣ꯫ ꯎꯂꯨꯕꯥꯔꯤꯒꯤ ꯐ꯭ꯂꯥꯏꯑꯣꯚꯔꯁꯤꯗꯒꯤ ꯈꯔ ꯆꯠꯄꯒ ꯁꯤꯗꯩꯁꯤ ꯊꯣꯛꯇꯅ ꯂꯩꯔꯦ ꯍꯥꯏꯕ ꯇꯥꯔꯦ꯫ ꯑꯗꯨꯒ ꯑꯩꯈꯣꯏ ꯆꯪꯉꯒ ꯍꯥꯎꯏ ꯍꯥꯎꯇꯦ ꯌꯦꯡꯉꯁꯤ꯫ नॉर्थ ईस्ट से आप लोग और अगर आसाम में विजिट करते हैं तो इस ओके होटल पे ज़रूर आइएगा, इसका टेस्ट ज़रूर एक बार कीजिएगा। और प्राइस भी रीज़नेबल है मेरे ख्याल से। ꯑꯩꯁꯨ ꯃꯤ ꯃꯆꯤꯟꯗꯩ ꯇꯥꯕꯅꯤꯀꯣ, ꯁꯦꯟꯁꯦ ꯑꯗꯨꯝ ꯔꯤꯖꯅꯦꯕꯜ ꯑꯣꯏ ꯍꯥꯏꯕꯀꯣ꯫ ꯆꯠꯂꯀꯥꯟꯗ ꯌꯦꯡꯉꯁꯤ ꯃꯌꯥꯝ꯫ ꯕꯅꯤ꯫ ꯁꯤꯗ ꯂꯩꯔꯦꯀꯣ꯫ ꯑꯣꯀꯦ ꯆꯤꯀꯦꯟ꯫ ꯕꯅꯤ, ꯑꯩ ꯂꯦꯞꯈꯠꯀꯦ, ꯅꯪ ꯑꯁꯤꯗ ꯅꯝꯃꯨꯀꯣ꯫ ꯁꯤꯗ ꯂꯩꯔꯦꯀꯣ, ꯑꯣꯀꯦ ꯆꯤꯀꯦꯟꯁꯦ꯫ ꯑꯁꯤꯗꯩꯁꯤꯒ ꯆꯪꯉꯒꯅꯦꯕ ꯑꯩꯈꯣꯏꯅ ꯍꯧꯖꯤꯛ ꯆꯥꯗꯣꯏꯁꯦꯀꯣ꯫ ꯑꯗꯣ ꯑꯅꯝꯕꯅ ꯆꯥꯛꯀ ꯍꯤꯟꯖꯥꯡꯒ ꯉꯥꯛꯇꯅꯦꯅ ꯈꯜꯂꯦꯕꯀꯣ꯫ पहुँच चुके, आप लोग देख सकते हैं ओके चिकन। ꯃꯅꯤꯄꯨꯔꯒꯤꯗꯨꯅ ꯑꯣꯀꯦ ꯍꯣꯇꯦꯜ ꯍꯥꯏꯅ ꯂꯩꯒꯨꯝ ꯇꯧꯕꯅꯦ꯫ ꯁꯤꯒꯤꯗꯨꯅ ꯑꯣꯀꯦ ꯆꯤꯀꯦꯟ ꯍꯥꯏꯅ ꯊꯝꯃꯦ꯫ ꯆꯪꯉꯦ ꯌꯦꯡꯉꯣ ꯁꯤꯗ꯫ ꯁꯦꯡꯕ꯭ꯔꯥ? ꯐꯥꯏꯅꯦꯜꯂꯤ ꯑꯣꯀꯦ ꯆꯤꯀꯦꯟꯗ ꯌꯧꯔꯦꯀꯣ꯫ ꯑꯗꯨꯒ ꯑꯣꯀꯦ ꯆꯤꯀꯦꯟꯗ ꯍꯧꯖꯤꯛ ꯁꯤꯗꯩꯁꯤꯒ ꯂꯩꯕꯤꯔꯤꯕꯁꯦ ꯀꯅꯥꯅꯣ ꯍꯪꯁꯤ, ꯑꯗꯨꯒ ꯀꯃꯥꯏ ꯀꯃꯥꯏ ꯇꯧꯕꯅꯣ ꯑꯗꯨꯝ ꯃꯌꯥꯝꯁꯨ ꯈꯪꯅꯤꯡꯉꯝꯒꯅꯤꯀꯣ꯫ ꯑꯗꯣ ꯑꯣꯀꯦ ꯆꯤꯀꯦꯟꯒꯤ ꯁꯣꯝꯗ ꯂꯩꯕꯤꯔꯤꯁꯦ ꯀꯩ ꯑꯣꯏꯕꯤꯗꯣꯏꯅꯣ ꯂꯩꯕꯤꯔꯤꯁꯦ? ꯑꯩꯅ ꯃꯦꯅꯦꯖꯔ ꯑꯣꯏꯅ ꯂꯩꯕꯅꯦ ꯁꯤꯗ꯫ ꯃꯦꯅꯦꯖꯔ ꯑꯣꯏꯅ ꯂꯩꯕꯤꯕ? ꯍꯣꯏ, ꯍꯣꯏ꯫ ꯑꯗꯣ ꯕ꯭ꯔꯗꯔꯒꯤ ꯃꯤꯡꯅ ꯀꯩ ꯀꯧꯕ? ꯑꯩ ꯀꯤꯟꯆꯟ ꯀꯧꯋꯦ꯫ ꯀꯤꯟꯆꯟ꯫ ꯍꯣꯏ, ꯑꯩ ꯀꯣꯏꯔꯦꯡꯒꯩꯗꯒꯤꯅꯤ꯫ ꯑꯠꯆꯥ, ꯑꯠꯆꯥ꯫ ꯑꯗꯨ ꯕ꯭ꯔꯗꯔ ꯃꯅꯤꯄꯨꯔ ꯀꯥꯏꯋꯥꯏꯗꯒꯤ? ꯀꯣꯏꯔꯦꯡꯒꯩꯗꯒꯤ? ꯀꯣꯏꯔꯦꯡꯒꯩꯗꯒꯤ ꯑꯩ꯫ ꯑꯣ, ꯑꯗꯨ ꯁꯤꯗ ꯁꯤꯁꯦ ꯍꯥꯡꯉꯒ ꯂꯩꯕꯤꯔꯛꯄꯗꯤ ꯀꯌꯥꯝ ꯀꯨꯏꯔꯦ, ꯕ꯭ꯔꯗꯔ? ꯑꯩ ꯂꯩꯔꯛꯄꯁꯦ ꯊꯥ 5ꯒꯨꯝꯕ ꯁꯨꯔꯦ꯫ ꯑꯠꯆꯥ, ꯑꯠꯆꯥ꯫ ꯁꯤꯗ꯫ ꯑꯗꯨꯑꯣꯏꯗꯤ ꯕ꯭ꯔꯗꯔꯅ ꯍꯧꯖꯤꯛ ꯃꯦꯅꯦꯖꯔ ꯑꯣꯏꯕꯅꯤꯅ, ꯕ꯭ꯔꯗꯔ ꯑꯃꯈꯛꯀ ꯑꯩꯅ ꯅꯍꯥꯟ ꯋꯥꯔꯤ ꯁꯥꯟꯅꯔꯝꯕꯗꯣ, ꯃꯥꯗꯤ ꯉꯁꯤ ꯊꯕꯛ ꯁꯪꯗ꯭ꯔꯦꯕꯀꯣ? ꯃꯥꯗꯤ, ꯍꯣꯏ, ꯃꯥ ꯊꯕꯛ ꯆꯤꯟꯕꯒꯤ ꯃꯥ ꯂꯥꯛꯇ꯭ꯔꯦ꯫ ꯑꯗꯣ ꯑꯩꯅ ꯂꯥꯛꯏꯁꯦ ꯑꯇꯩ ꯀꯩꯝꯇ ꯅꯠꯇꯦ꯫ ꯑꯩꯈꯣꯏꯒꯤ ꯏꯆꯤꯟ ꯏꯅꯥꯎꯁꯤꯡ, ꯃꯩꯇꯩ ꯍꯥꯏꯁꯤꯗꯤ ꯃꯐꯝ ꯇꯥꯗꯕ ꯂꯩꯇꯦꯀꯣ꯫ ꯑꯗꯨꯒ ꯃꯅꯤꯄꯨꯔꯗ ꯆꯠꯄ ꯉꯝꯕ ꯉꯝꯗꯕ ꯍꯥꯏꯁꯤꯗꯤ ꯑꯣꯏꯊꯣꯛꯇ꯭ꯔꯕ ꯋꯥꯔꯤꯅꯤ, ꯈꯔ ꯑꯃꯗꯤ ꯆꯠꯄ ꯉꯝꯗꯦꯀꯣ꯫ ꯑꯁꯤꯗ ꯂꯥꯛꯑꯒ ꯃꯅꯤꯄꯨꯔꯒꯤ ꯑꯩꯈꯣꯏꯒꯤ ꯑꯣꯀꯦ ꯍꯧꯖꯤꯛꯀꯤ ꯍꯣꯇꯦꯜ ꯍꯥꯏꯕ ꯃꯃꯤꯡ ꯆꯠꯂꯤꯁꯦ, ꯃꯥꯒꯤ ꯐ꯭ꯂꯦꯕꯔꯗꯨꯃꯛ ꯁꯤꯗꯩꯁꯤꯒ ꯐꯪꯗꯣꯏꯔꯥ? ꯃꯥꯅꯦ, ꯐꯪꯒꯗꯧꯕ꯫ ꯑꯗꯨꯃꯛ ꯐꯪꯒꯗ꯭ꯔꯥ? ꯐꯪꯒꯅꯤ, ꯐꯪꯒꯅꯤ꯫ ꯐꯪꯒꯅꯤ ꯍꯥꯏꯔꯤꯀꯣ? ꯑꯗꯨ ꯄ꯭ꯔꯥꯏꯁ ꯔꯦꯟꯖꯁꯦ ꯀꯃꯥꯏꯅ ꯇꯧꯕꯒꯦ? ꯑꯥꯒ ꯁꯤꯒ ꯆꯞ ꯃꯥꯟꯅꯕ꯭ꯔꯥ? ꯄ꯭ꯔꯥꯏꯁꯁꯤ ꯊꯥꯂꯤꯗꯤ ꯁꯦꯝꯅꯤ, 180 ꯑꯣꯏꯌꯦ꯫ 180 ꯑꯣꯏꯕꯀꯣ? ꯍꯣꯏ, ꯁꯦꯝ ꯄ꯭ꯔꯥꯏꯁꯅꯤ꯫ ꯑꯗꯨꯒ ꯔꯣꯜꯕꯨꯗꯤ ꯑꯩꯈꯣꯏ ꯁꯤꯗ 50 ꯑꯣꯏꯌꯦ, ꯑꯥꯗ 40 ꯑꯣꯏꯌꯦ꯫ ꯁꯤꯗꯗꯤ ꯁꯤꯗ ꯔꯣꯜꯁꯤꯅ꯫ ꯃꯩꯇꯩ ꯈꯛꯇ ꯅꯠꯇ꯭ꯔꯦ, ꯁꯤꯗꯗꯤ ꯑꯦꯕ꯭ꯔꯤ ꯀꯥꯁ ꯂꯣꯏ ꯂꯥꯛꯑꯦꯀꯣ꯫ ꯑꯗꯣ ꯃꯌꯥꯝꯅ ꯆꯥꯔꯒ ꯑꯗꯨꯝ ꯍꯥꯎꯏ ꯍꯥꯎꯇꯦꯒꯗꯤ ꯑꯗꯨꯝ ꯍꯥꯏꯔꯝꯕ ꯌꯥꯎꯕ꯭ꯔꯥ? ꯀꯃꯥꯏꯅ ꯇꯧꯒꯦ ꯐꯤꯗꯕꯦꯛꯇꯣ ꯃꯌꯥꯝ? ꯍꯥꯏꯔꯝꯃꯤ, ꯃꯣꯏꯅ ꯍꯥꯏꯔꯤ꯫ ꯍꯣꯏ, ꯁꯦꯝ ꯇꯦꯁꯅꯤ ꯍꯥꯏꯔꯛꯑꯦ ꯃꯣꯏ ꯀꯁꯇꯃꯔꯁꯤꯡꯁꯨꯀꯣ꯫ ꯑꯠꯆꯥ, ꯑꯠꯆꯥ꯫ ꯑꯗꯨ ꯈꯔꯅꯗꯤ ꯍꯥꯏ, ꯑꯩꯈꯣꯏ ꯁꯤꯗꯅꯕꯨ ꯍꯦꯜꯂꯦ ꯍꯥꯏꯅꯁꯨ ꯍꯥꯏꯕ ꯌꯥꯎꯋꯦ꯫ ꯑꯣ꯫ ꯀꯩꯒꯤꯔꯥ ꯍꯥꯏꯅ ꯑꯗꯨꯝ ꯃꯣꯏ ꯈꯔꯅꯗꯤ ꯍꯥꯏꯌꯦ꯫ ꯑꯗꯣ ꯑꯩꯈꯣꯏ ꯁꯤꯗꯗꯤ ꯃꯣꯔꯣꯛꯇꯤ ꯈꯤꯇꯪꯗꯤ ꯍꯟꯊꯩ꯫ ꯃꯣꯔꯣꯛꯁꯦ ꯀꯩꯒꯤꯅꯣ ꯍꯥꯏꯗꯤ ꯂꯣꯀꯦꯜꯒꯤ ꯃꯤ ꯁꯣꯝꯗ ꯃꯣꯔꯣꯛ ꯌꯥꯝ ꯆꯥ ꯉꯝꯅꯗꯦ꯫ ꯃꯣꯔꯣꯛ ꯌꯥꯝ ꯆꯥꯗꯕ꯫ ꯑꯩ ꯏꯁꯥꯃꯛꯁꯨ ꯃꯣꯔꯣꯛ ꯌꯥꯝ ꯆꯥ ꯉꯝꯗꯦ꯫ ꯃꯣꯔꯣꯛ, ꯑꯗꯨꯒꯤ ꯃꯣꯔꯣꯛꯇꯤ ꯈꯤꯇꯪ ꯍꯟꯊꯩ ꯑꯩꯈꯣꯏꯒꯤ꯫ ꯍꯟꯊꯩꯀꯣ꯫ ꯑꯗꯨꯗꯤ ꯑꯩꯈꯣꯏꯁꯨ ꯇꯦꯁ ꯇꯧꯔ ꯌꯦꯡꯉꯒꯦ꯫ ꯍꯣꯏ꯫ हम लोग भी खा के देखते। ꯑꯗꯨꯒ ꯃꯌꯥꯝꯅ ꯁꯤꯗꯩꯁꯤꯒ ꯂꯥꯛꯑꯒ ꯑꯗꯨꯝ ꯇ꯭ꯔꯥꯏ ꯇꯧꯕꯤꯕ ꯌꯥꯅꯤ꯫ ꯑꯩꯈꯣꯏꯁꯨ ꯇ꯭ꯔꯥꯏ ꯇꯧꯔꯒ ꯍꯥꯏꯔꯛꯀꯦ꯫ ꯑꯗꯨꯗꯤ ꯑꯩꯈꯣꯏ ꯑꯃꯨꯛ ꯇ꯭ꯔꯥꯏ ꯇꯧ ꯇꯥꯔꯦꯀꯣ꯫ ꯌꯥꯏ, ꯌꯥꯏ꯫ ꯑꯗꯨꯒ ꯑꯩꯈꯣꯏꯒ ꯁꯣꯝꯗ ꯑꯩꯈꯣꯏꯒꯤ ꯔꯥꯀꯦꯁꯁꯨ ꯂꯥꯛꯑꯦ꯫ ꯔꯥꯀꯦꯁ, ꯍꯥꯏ ꯇꯧꯔꯣ꯫ ꯑꯗꯨꯒ ꯁꯣꯝꯗ ꯑꯩꯈꯣꯏ ꯏꯅꯥꯎ ꯔꯟꯖꯤꯠꯁꯨ ꯂꯥꯛꯑꯦ, ꯔꯟꯖꯤꯠꯁꯨ ꯍꯥꯏ ꯇꯧꯔꯣ꯫ ꯂꯣꯏꯅꯃꯛ ꯑꯩꯈꯣꯏ ꯁꯤ ꯎꯂꯨꯕꯥꯔꯤꯗ ꯂꯩꯕ ꯏꯅꯥꯎ ꯉꯥꯛꯇꯅꯤꯀꯣ꯫ ꯑꯗꯨꯗꯤ ꯁꯤꯗ ꯍꯦꯛꯇ ꯐꯝꯃꯁꯤꯅꯦꯀꯣ꯫ ꯃꯅꯤ, ꯁꯤ ꯑꯦꯡꯒꯜꯁꯦ ꯁꯦꯡꯕ꯭ꯔꯥ? ꯍꯥ? ꯀꯔꯝꯕ ꯑꯦꯡꯒꯜ ꯁꯦꯡꯉꯤꯅꯣ? ꯁꯤꯗꯩꯁꯤꯒ ꯑꯣꯀꯦ ꯆꯤꯀꯦꯟꯒꯤ ꯃꯦꯅꯨ ꯆꯥꯔꯠ ꯂꯩꯔꯦꯀꯣ꯫ ꯑꯗꯨꯗ ꯁꯤꯗꯩꯁꯤꯒ ꯂꯩꯔꯤꯁꯦ ꯑꯣꯀꯦ ꯆꯤꯀꯦꯟ ꯊꯥꯂꯤꯗ 180 ꯂꯩꯔꯦ, ꯑꯣꯀꯦ ꯆꯤꯀꯦꯟ ꯐ꯭ꯔꯥꯏ 160, ꯑꯗꯨꯒ ꯊꯥꯏ ꯄꯤꯁ ꯁꯣꯅꯥꯂꯤ 100, ꯕ꯭ꯔꯦꯁ ꯄꯤꯁ ꯁꯣꯅꯥꯂꯤ 100 ꯀꯣ, ꯒꯤꯖꯔꯠ ꯐ꯭ꯔꯥꯏ, ꯂꯤꯚꯔ ꯐ꯭ꯔꯥꯏ, ꯊꯤꯛ ꯆꯤꯀꯦꯟ ꯀꯔꯤ꯫ ꯑꯥꯏꯇꯦꯝꯗꯤ ꯌꯥꯝꯅ ꯁꯤꯝꯄꯜꯅꯤ, ꯑꯩꯈꯣꯏꯒꯤ ꯂꯟꯆꯀꯨꯝꯕ ꯇꯧꯕꯒꯤ, ꯑꯗꯨꯒ ꯑꯩꯈꯣꯏ ꯆꯥꯛꯀꯨꯝꯕ ꯆꯥꯕꯒꯤꯗꯣ꯫ यहाँ पे आइटम और प्राइस भी बहुत ही रीजनेबल है। ꯑꯁꯤ ꯗꯗꯥ, ꯁꯤ ꯁꯣꯅꯥꯂꯤ ꯍꯥꯏꯁꯦ ꯑꯩꯈꯣꯏꯒꯤ ꯀꯔꯝꯕ ꯌꯦꯟ ꯑꯣꯏꯗꯣꯏꯅꯣ ꯁꯣꯅꯥꯂꯤꯁꯦ? ꯁꯣꯅꯥꯂꯤ ꯍꯥꯏꯁꯦ ꯁꯤꯋꯥꯏꯒꯤ ꯂꯣꯀꯦꯜꯒꯤ ꯇꯥꯏꯞ꯫ ꯂꯣꯀꯦꯜ ꯇꯥꯏꯞꯇꯣ ꯈꯪꯉꯦ, ꯈꯪꯉꯦ, ꯚꯥꯞ ꯇꯥꯔꯦ꯫ ꯆꯥꯛ ꯂꯥꯛꯑꯦ, ꯆꯝꯐꯨꯠ ꯑꯃ ꯂꯩꯔꯦ, ꯑꯗꯨꯒ ꯁꯤꯗꯩꯁꯤꯗ ꯍꯋꯥꯏ ꯂꯩꯔꯦ, ꯆꯤꯀꯦꯟ ꯂꯩꯔꯦꯀꯣ꯫ ꯁꯤꯁꯤꯅ ꯀꯩꯅꯣ? ꯏꯔꯣꯝꯕ꯫ ꯁꯤꯁꯤꯅ ꯏꯔꯣꯝꯕꯅꯦ, ꯂꯥꯏꯠꯀꯤ ꯃꯆꯨꯗ ꯀꯩꯅꯣꯝꯃ ꯑꯣꯜꯂꯦ꯫ ꯁꯤꯅ ꯎꯇꯤ ꯂꯩꯔꯦ, ꯑꯗꯨꯒ ꯁꯣꯝꯗꯅ ꯀꯩꯅꯣ ꯂꯩꯔꯦ, ꯍꯥꯏꯗꯤ ꯇꯤꯜꯍꯧ꯫ ꯑꯗꯨꯒ ꯔꯥꯀꯦꯁꯀ ꯃꯣꯏꯗꯤ ꯆꯥꯛ ꯆꯥꯔꯛꯑꯕꯅꯤꯅ ꯀꯣꯜ ꯗ꯭ꯔꯤꯡꯛꯁ ꯑꯣꯏꯅ ꯊꯛꯑꯦ꯫ ꯅꯣꯏ ꯆꯥꯛ ꯆꯥꯔꯛꯑꯦꯀꯣ? ꯑꯗꯨꯅ ꯃꯣꯏꯅ ꯀꯣꯜ ꯗ꯭ꯔꯤꯡꯛꯁ ꯑꯣꯏꯅ ꯊꯛꯑꯦ꯫ ꯑꯗꯨꯒ ꯁꯣꯝꯗꯅ ꯆꯤꯀꯦꯟ ꯀꯔꯤ ꯑꯃ ꯂꯥꯛꯑꯦꯀꯣ꯫ ꯁꯤ ꯃꯌꯥꯏ ꯊꯝꯕꯤꯔꯁꯤ꯫ ꯃꯥꯁꯨ ꯊꯣꯏꯗꯣ꯫ ꯑꯗꯨꯒ ꯁꯤꯁꯤꯅ ꯀꯔꯤ ꯑꯣꯏꯅ ꯑꯃꯈꯛ ꯂꯧꯕ ꯑꯦꯛꯁꯇ꯭ꯔꯥ ꯑꯣꯏꯅꯀꯣ꯫ ꯑꯗꯨꯒ ꯑꯩꯈꯣꯏ ꯂꯤꯚꯔ ꯒꯤꯖꯔꯠ ꯐ꯭ꯔꯥꯏ ꯍꯥꯏꯅ ꯑꯃꯈꯛ ꯂꯩ, ꯃꯗꯨꯁꯨ ꯂꯥꯛꯈꯤꯅꯤ꯫ सब करी आ चुका है, इसको ऊटी बोलते हैं। और दाल, चिकन, इसको इरोम्बा बोलते हैं। और यहाँ पे और एक चिकन करी। तो मुझे तो भूख बहुत लग रहा है, ꯆꯥꯛ ꯂꯥꯝꯃꯦ ꯑꯩꯗꯤ꯫ ꯄꯥꯄꯨꯈꯣꯏꯗꯤ ꯆꯥꯔꯛꯑꯕꯅꯤ, ꯂꯥꯝꯃꯝꯃꯔꯣꯏꯀꯣ꯫ ꯑꯩꯈꯣꯏ ꯕꯅꯤ, ꯅꯪ ꯕꯅꯤ ꯂꯥꯝꯕ꯭ꯔꯥ? ꯍꯥꯎꯒꯗꯧ ꯃꯥꯟꯕ꯭ꯔꯥ? ꯑꯩꯁ, ꯆꯤꯆꯦꯗꯤ ꯂꯥꯝꯕ? ꯂꯥꯝꯃꯦ ꯍꯥꯏ ꯆꯤꯆꯦꯁꯨ꯫ ꯆꯥꯔꯗꯕꯅꯤ ꯃꯌꯥꯝ꯫ ꯈꯨꯠ ꯍꯥꯝꯅꯕ ꯑꯩꯉꯣꯟꯗ ꯊꯑꯣꯏꯅ ꯑꯩꯈꯣꯏꯒꯤ ꯕꯥꯎꯜ ꯑꯃ ꯄꯤ ꯍꯥꯏꯕ ꯇꯥꯔꯦꯀꯣ, ꯇꯦꯡꯀꯣꯠ ꯑꯃ ꯈꯨꯠ ꯍꯥꯝꯅꯕ꯫ ꯅꯣꯏꯒꯤꯗꯤ ꯁꯤ ꯁꯨꯝ ꯍꯥꯝꯃꯣꯅꯦ꯫ ꯁꯦ, ꯁꯤ ꯁꯨꯝ ꯍꯥꯝꯃꯣꯁꯦ꯫ ꯍꯥꯝꯃꯣ ꯅꯪ꯫ ꯑꯗꯨꯗꯤ ꯃꯌꯥꯝ ꯂꯧꯈꯠꯂꯒꯦ ꯍꯥꯏꯇꯥꯔꯦꯀꯣ꯫ ꯆꯥꯔꯣ ꯆꯦꯆꯦ, ꯅꯣꯏꯁꯨ ꯆꯥꯔꯣ, ꯍꯥꯎ ꯌꯥꯎꯗꯦ ꯌꯦꯡꯉꯣ꯫ ꯑꯩ ꯍꯋꯥꯏꯗꯒꯤ ꯍꯥꯟꯅ ꯍꯧꯔꯒꯦ꯫ ꯍꯋꯥꯏ ꯐꯥꯎꯗꯤ ꯍꯥꯎꯋꯦ꯫ ꯑꯗꯨ ꯃꯇꯨꯡꯗ ꯎꯇꯤ ꯌꯦꯡꯉꯒꯦꯀꯣ꯫ ꯎꯇꯤ ꯑꯃꯨꯛ ꯌꯦꯡꯉꯒꯦ꯫ ꯍꯥꯎꯋꯦ꯫ ꯂꯥꯛꯑꯦ꯫ ꯁꯤꯁꯦ ꯄꯥꯄꯨ, ꯊꯨꯝꯁꯦ ꯇꯥꯎ ꯍꯥꯏ ꯌꯥꯗꯦꯕꯀꯣ꯫ ꯔꯟꯖꯤꯠ, ꯔꯟꯖꯤꯠ, ꯑꯩ ꯊꯨꯝ ꯌꯥꯎꯗ꯭ꯔꯗꯤ ꯌꯥꯔꯦ꯫ ꯁꯤ ꯊꯨꯝꯁꯦ ꯇꯥꯎ ꯍꯥꯏ ꯌꯥꯗ꯭ꯔꯦ, ꯊꯨꯝ ꯈꯔ ꯄꯨꯔꯛꯄꯤꯌꯨꯀꯣ꯫ ꯍꯥꯎꯋꯦ꯫ ꯍꯧꯖꯤꯛꯅ ꯆꯤꯀꯦꯟ ꯌꯦꯡꯉꯒꯦꯀꯣ꯫ ꯆꯤꯀꯦꯟ ꯌꯦꯡꯉꯒꯦ ꯃꯌꯥꯝ꯫ ꯆꯤꯀꯦꯟꯁꯦ ꯃꯇꯣꯡ ꯉꯥꯛꯇꯅꯤ꯫ Thank you. ꯍꯥꯎꯋꯦ꯫ ꯊꯨꯝꯗꯣ ꯇꯥꯗꯦ꯫ ꯇꯥꯗꯦ꯫ ꯏꯔꯣꯝꯕ ꯑꯃꯨꯛ ꯇꯪꯉꯒꯦ ꯃꯌꯥꯝ꯫ ꯑꯗꯨꯒ ꯁꯤꯗ ꯂꯦꯒ ꯄꯤꯁꯁꯨ ꯂꯥꯛꯑꯦꯀꯣ꯫ ꯍꯦꯟꯖꯥꯡꯁꯨ ꯑꯇꯣꯞꯄ ꯀꯔꯤ ꯇꯣꯉꯥꯟꯅꯒꯤ ꯑꯃꯨꯛ ꯑꯣꯔꯗꯔ ꯇꯧꯔꯦꯕꯀꯣ꯫ ꯑꯗꯣ ꯑꯩꯗꯤ ꯍꯋꯥꯏꯁꯦ ꯌꯥꯝ ꯄꯥꯝꯃꯦ, ꯑꯩꯈꯣꯏ ꯍꯋꯥꯏ ꯃꯨꯁꯨꯔꯁꯦꯀꯣ꯫ ꯑꯗꯨꯅ ꯑꯩ ꯍꯋꯥꯏꯒ ꯇꯣꯠꯂꯒ ꯍꯥꯎꯋꯦ꯫ ꯂꯐꯨ ꯏꯔꯣꯝꯕꯅꯦ꯫ ꯁꯤꯅ ꯃꯈꯟ ꯐ꯭ꯔꯥꯏꯅꯦ꯫ ꯃꯈꯟ ꯐ꯭ꯔꯥꯏꯁꯤꯁꯨ ꯍꯥꯎꯋꯦ꯫ लेकिन बहुत टेस्टी है। आप लोग आसाम से और गुवाहाटी आएंगे तो उल्लूबारी का इस ओके चिकन सेंटर में ज़रूर विज़िट कीजिएगा। बहुत ही रीज़नेबल प्राइस है और सब्ज़ी बहुत टेस्टी है। ꯑꯩꯈꯣꯏ ꯆꯥꯛ ꯆꯥ ꯂꯥꯛꯑꯕꯅꯤꯅ ꯎꯄꯥꯏ ꯂꯩꯇꯦꯕ꯫ ꯑꯩ ꯏꯀꯥꯏꯕ ꯃꯥ ꯆꯥꯗꯦꯕ꯫ ꯃꯥ ꯀꯩꯅꯣ? ꯏꯀꯥꯏꯒꯅꯨ, ꯆꯥꯎ꯫ ꯑꯩꯈꯣꯏ ꯆꯥ ꯉꯝꯃꯣꯏꯌꯦ꯫ ꯆꯤꯆꯦꯅ ꯕꯤꯜ ꯄꯤꯕ ꯆꯪꯈ꯭ꯔꯦ꯫ ꯑꯩꯈꯣꯏꯅ ꯆꯥꯊꯣꯛꯑꯦꯀꯣ ꯕꯅꯤ꯫ ꯕꯤꯜꯅ ꯆꯤꯆꯦꯅꯒ ꯅꯣꯏ ꯃꯥꯅ꯫ ꯌꯥꯝ ꯍꯥꯎꯋꯦ ꯃꯌꯥꯝ, ꯑꯩꯈꯣꯏ ꯑꯝꯇ ꯂꯦꯝꯍꯟꯗꯦ, ꯑꯩꯈꯣꯏ ꯆꯥꯔꯤ ꯌꯦꯡꯉꯣ꯫ ꯍꯧꯖꯤꯛ ꯍꯧꯖꯤꯛꯀꯣ ꯑꯩꯈꯣꯏꯒꯤ ꯆꯥꯛ ꯊꯣꯡꯐꯝꯗꯅ ꯃꯩꯇꯩ ꯉꯥꯛꯇꯅꯦꯕꯀꯣ, ꯑꯗꯨꯒ ꯁ꯭ꯋꯥꯏꯁꯤꯒꯅ ꯑꯩꯈꯣꯏꯒꯤ ꯑꯇꯣꯞꯄ ꯅꯟ ꯃꯅꯤꯄꯨꯔꯤ ꯏꯆꯤꯟ ꯏꯅꯥꯎ ꯉꯥꯛꯇꯅꯤ ꯌꯥꯎꯕꯤꯔꯤꯁꯦꯀꯣ꯫ ꯑꯗꯨ ꯃꯈꯣꯏꯗꯁꯨ ꯍꯥꯏꯐꯦꯠꯇꯪ ꯃꯤꯡ ꯍꯪꯖꯔꯛꯀꯦ꯫ ब्रदर, इसको माइक को पकड़ के आप नज़दीक यहाँ से बताइएगा। आपका नाम बताइए। मेरा नाम है आदम। आदम। आप कहाँ से हो ब्रदर? मैं डिमा हासाओ से। हाँ। तो यहाँ पे आके जॉब करके कैसा लग रहा है? अच्छा है, बहुत अच्छा है। अच्छा लग रहा है। हाँ, हाँ। हम लोग को जो आपने सर्व किया, उसके लिए बहुत बहुत thank you. Welcome sir. आपके बहुत सारा कस्टमर है कि नहीं? और ये जो ब्रदर है, उसका भी नाम थोड़ा बताइए। हाँ, मेरा नाम है गोविंदो डेमारी है। अच्छा, मैं गोविंदो डेमारी, आप कहाँ से हैं? मैं असम से ही हूँ, मैं लोकल का हूँ। अच्छा, अच्छा। हाँ। तो आप भी बताइए आपका एक्सपीरियंस, ओके चिकन में यहाँ पे जॉब करके कैसा लग रहा है? बहुत अच्छा लगा है काम करके। हाँ, बहुत अच्छा लगा। आप लोगों ने जिस तरह से सर्व किया, हाँ। बहुत ही नीट एंड क्लीन है। हाँ, thank you. बहुत अच्छा लगा। Thank you sir, thank you. Thank you so much, हमें आप लोग ने इतना अच्छा से सर्व करने के लिए। और उम्मीद करता हूँ जितना भी कस्टमर आएंगे, गेस्ट आएंगे, सभी को आप लोग प्यार से ही हम लोग के जैसा करेंगे। हाँ, ठीक है सर। जितना भी सब्सक्राइबर आता है, कोशिश करूँगा हम लोग। तो आप दोनों प्लीज एक बार बाय बाय कीजिए और हम लोग को भी जाने का। Bye bye. Bye bye. Bye bye. ꯈꯔ ꯈꯤꯇꯪ ꯊꯣꯛꯄꯤꯔꯣ, ꯄꯨꯟꯅ ꯅꯝꯕꯤꯔꯣ꯫ ꯁꯦꯡꯉꯕ? ꯁꯦꯡꯉꯕ? ꯁꯦꯡꯉꯦꯀꯣ꯫ ꯑꯗꯣ ꯕ꯭ꯔꯗꯔ, ꯑꯩꯈꯣꯏ ꯂꯥꯛꯄꯁꯦ ꯅꯨꯡꯁꯤꯕ꯭ꯔꯥ, ꯅꯨꯡꯉꯥꯏꯕ꯭ꯔꯥ, ꯀꯃꯥꯏꯅ ꯐꯥꯎꯕꯤꯒꯦ ꯍꯥꯏꯕꯤꯌꯨ꯫ ꯌꯥꯝ ꯅꯨꯡꯉꯥꯏ꯫ ꯌꯥꯝ ꯅꯨꯡꯉꯥꯏꯀꯣ? ꯍꯣꯏ, ꯌꯥꯝ ꯅꯨꯡꯁꯤ꯫ ꯕ꯭ꯔꯗꯔꯅ ꯀꯩꯒꯤꯅꯣ ꯑꯩꯈꯣꯏꯗ ꯗꯤꯁꯀꯥꯎꯟ ꯑꯁꯨꯛ ꯌꯥꯝꯅ ꯄꯤꯕꯤꯔꯤꯁꯦ? ꯀꯔꯤ ꯄꯨꯛꯅꯤꯡꯗ ꯀꯔꯤ ꯐꯥꯎꯔꯛꯄꯩꯅꯣ ꯑꯝꯇꯪ ꯍꯥꯏꯕꯤꯌꯨ꯫ ꯑꯩ ꯑꯗꯨ ꯅꯣꯏꯅ ꯄ꯭ꯔꯣꯃꯣꯠꯁꯨ ꯇꯧꯕꯤꯔꯦ, ꯑꯗꯨꯒꯤꯗꯃꯛ ꯑꯩꯅꯁꯨ ꯑꯁ ꯖꯁ ꯅꯨꯡꯁꯤꯗ꯭ꯔꯥ? ꯑꯗꯨꯒꯤ ꯍꯣꯏ, ꯌꯥꯝ ꯅꯨꯡꯁꯤ꯫ ꯑꯗꯨꯒꯤꯗꯃꯛꯇ ꯕ꯭ꯔꯗꯔꯕꯨ thank you so much ꯍꯥꯏꯖꯒꯦ꯫ ꯑꯗꯨꯒ ꯑꯩꯅ ꯍꯥꯏꯖꯒꯗꯕꯗꯤ, ꯃꯅꯤꯄꯨꯔꯗ ꯆꯠꯇꯕꯤꯗ ꯃꯅꯤꯄꯨꯔꯒꯤ ꯑꯩꯈꯣꯏꯒꯤ ꯑꯣꯀꯦ ꯍꯣꯇꯦꯜꯒꯤ ꯇꯦꯁ, ꯁꯤꯗꯅ ꯑꯣꯀꯦ ꯆꯤꯀꯦꯟ ꯍꯥꯏꯔꯦꯀꯣ꯫ ꯍꯣꯏ, ꯍꯣꯏ꯫ ꯑꯣꯀꯦ ꯆꯤꯀꯦꯟꯁꯤꯒ ꯂꯥꯛꯑꯒ ꯆꯞ ꯃꯥꯟꯅꯅ ꯐꯪꯕꯤꯒꯅꯤ ꯍꯥꯏꯕ ꯇꯥꯔꯦ꯫ ꯃꯔꯝꯗꯤ ꯁꯤꯗꯩꯁꯤꯗ ꯊꯣꯡ ꯊꯥꯛꯄ ꯃꯆꯜꯁꯤꯡꯁꯤꯁꯨ ꯑꯥꯗꯒꯤ ꯉꯥꯛꯇ ꯑꯅꯝꯕ ꯍꯣꯏ, ꯃꯥꯅꯦ, ꯃꯥꯅꯦ, ꯃꯥꯅꯦ꯫ ꯑꯥꯗꯒꯤ ꯂꯥꯛꯏꯀꯣ? ꯍꯣꯏ, ꯑꯥꯗꯒꯤ꯫ ꯊꯣꯡ ꯊꯥꯛꯄ ꯃꯆꯜꯒꯁꯦ ꯑꯥꯗꯒꯤ ꯈꯛꯇ ꯂꯣꯏ ꯂꯥꯛꯑꯦꯕ꯫ ꯆꯦꯡꯁꯨ ꯑꯥꯗꯒꯤ ꯂꯥꯛꯑꯦ꯫ ꯆꯦꯡꯗꯒꯤ ꯑꯥꯗꯒꯤ꯫ ꯆꯦꯡꯁꯨ ꯑꯥꯗꯒꯤ꯫ यहाँ पे जो राइस है और जितना भी मसाला, ये सब मणिपुर से आता है, तो यहाँ का जो टेस्ट होगा बिल्कुल उसी के तरह मिलेगा। और हम लोग ने खा लिया है, आप लोगों को मैं मतलब बता नहीं सकता, खुद आइए और ट्राई कीजिए। आसाम में जितना भी मेरा भी फ्रेंड है, सब आप लोग जब गुवाहाटी आएंगे तो ओके चिकन उलूबाड़ी में यहाँ पे आके ज़रूर विजिट कीजिएगा। प्राइस बहुत ही रीजनेबल है, 180 रुपीज़ में आप खा नहीं पाएंगे, सच्ची में बता रहा हूँ। और राइस जो है बहुत ही टेस्ट है, वहाँ का लोकल राइस है, ꯌꯥꯝ ꯊꯤꯅ ꯍꯥꯎꯋꯦꯕꯀꯣ꯫ ꯑꯗꯨꯅ ꯃꯩꯇꯩ ꯆꯦꯡ, ꯃꯅꯤꯄꯨꯔꯒꯤ ꯆꯦꯡꯅꯦ ꯀꯩꯅꯦ ꯆꯥꯛꯅꯦ ꯊꯣꯡ, 180 ꯍꯥꯏꯁꯦ ꯌꯥꯝ ꯔꯤꯖꯅꯦꯕꯜ ꯄ꯭ꯔꯥꯏꯁꯇ ꯌꯥꯝ ꯍꯥꯎꯅ ꯆꯥꯔꯦ꯫ ꯑꯗꯨꯒꯤ ꯃꯊꯛꯇ ꯑꯩꯈꯣꯏꯒꯤꯗꯤ ꯄ꯭ꯔꯥꯏꯁꯁꯦ ꯌꯥꯝ ꯍꯥꯏꯅꯤ, ꯑꯗꯨꯕꯨ ꯑꯩꯈꯣꯏ ꯕ꯭ꯔꯗꯔꯅ ꯍꯥꯏꯕꯗꯤ ꯀꯩꯅꯣ ꯗꯤꯁꯀꯥꯎꯟ ꯄꯤꯕꯤꯕꯁꯦ ꯌꯥꯝ ꯍꯔꯥꯎꯋꯤ ꯍꯥꯏꯇꯥꯔꯦ꯫ ꯑꯗꯨ ꯑꯩꯗꯤ ꯏꯆꯤꯟ ꯏꯅꯥꯎ ꯃꯁꯦꯟꯅꯤꯅ ꯄ꯭ꯔꯣꯃꯣꯠ ꯇꯧꯒꯦ ꯂꯥꯛꯄꯅꯤꯀꯣ꯫ ꯑꯁꯨꯃꯥꯏꯅꯒꯗꯤ ꯀꯩꯝꯇ ꯈꯟꯖ ꯄꯣꯟꯇꯦꯕ꯫ ꯑꯗꯨ ꯌꯥꯝ ꯅꯨꯡꯉꯥꯏ, ꯃꯥꯏ ꯄꯥꯛꯄ ꯑꯣꯏꯕꯤꯌꯨ꯫ ꯑꯗꯨꯒ ꯕ꯭ꯔꯗꯔꯅꯁꯨ ꯃꯅꯤꯄꯨꯔꯗꯩ ꯂꯥꯛꯑꯒ ꯁꯤꯗꯩꯁꯤꯒ ꯍꯔꯥꯎ ꯍꯔꯥꯎ ꯂꯩꯕꯁꯦ ꯀꯩꯝ ꯈꯟꯕꯤꯒꯅꯨꯀꯣ꯫ ꯏꯁꯥꯒꯤ ꯃꯐꯝꯅꯤ, ꯂꯣꯏ ꯏꯁꯥꯒꯤ ꯃꯐꯝ ꯉꯥꯛꯇꯅꯤ ꯈꯟꯕꯤꯌꯨꯀꯣ꯫ ꯃꯥꯅꯦ, ꯃꯥꯅꯦ꯫ ꯏꯆꯤꯟ ꯏꯅꯥꯎꯅ ꯁꯧ ꯁꯥꯅ ꯂꯩꯔꯕꯅꯤꯀꯣ꯫ ꯃꯊꯪꯗ ꯑꯃꯨꯛ ꯚꯤꯖꯤꯠ ꯇꯧꯖꯔꯛꯀꯦ꯫ ꯌꯥꯏ, ꯌꯥꯏ꯫ ꯑꯗꯨꯒ ꯑꯩꯈꯣꯏ ꯑꯥꯗ ꯂꯩꯔꯤꯕ ꯑꯁꯥꯃꯤꯁ ꯐ꯭ꯔꯦꯟꯁꯤꯡꯗꯁꯨ ꯑꯩ ꯁꯤꯗ ꯂꯣꯏꯅꯃꯛ ꯂꯥꯛꯄꯤꯅꯕ ꯍꯥꯏꯅꯀꯣ꯫ ꯌꯥꯏ꯫ ꯑꯗꯨꯗꯤ ꯑꯃꯨꯛ ꯌꯧꯔꯒꯦ꯫ ꯑꯩꯈꯣꯏꯁꯨ ꯌꯥꯝ ꯅꯨꯡꯉꯥꯏꯔꯦ꯫ ꯑꯁ, ꯌꯥꯝ ꯅꯨꯡꯉꯥꯏꯔꯦ ꯅꯣꯏꯅ ꯁꯨꯃꯥꯏꯅ ꯄ꯭ꯔꯣꯃꯣꯠ ꯇꯧꯕꯤꯕꯁꯦ꯫ ꯅꯨꯡꯉꯥꯏꯀꯣ? ꯑꯗꯣ ꯍꯣꯏ, ꯌꯥꯝ ꯅꯨꯡꯉꯥꯏꯔꯦ꯫ ꯑꯩꯅꯁꯨ ꯁꯤ ꯑꯣꯏꯔꯒ ꯊꯑꯣꯏꯅ ꯂꯥꯛꯏꯁꯦ ꯅꯨꯡꯁꯤꯗ꯭ꯔꯥꯕ? ꯅꯨꯡꯁꯤꯌꯦ, ꯌꯥꯝ ꯅꯨꯡꯁꯤꯌꯦ꯫ ꯏꯁꯥꯅ ꯍꯥꯏꯖꯔꯦ꯫ ꯑꯗꯨꯗꯤ ꯑꯃꯨꯛ ꯊꯦꯡꯅꯁꯤꯀꯣ, ꯕ꯭ꯔꯗꯔ꯫ ꯌꯦꯁ꯫ ꯕꯥꯏ ꯕꯥꯏ꯫ ꯕꯥꯏ꯫ ꯌꯥꯝ ꯅꯨꯡꯉꯥꯏꯔꯦ ꯃꯌꯥꯝ꯫ ꯑꯣꯀꯦ, ꯕꯅꯤ꯫